ꯀꯣꯚꯤꯗ-19 ꯂꯥꯏꯆꯠꯀꯤ ꯑꯅꯤꯁꯨꯕ ꯋꯦꯕꯅ ꯃꯤꯌꯥꯝꯗ ꯄꯤꯔꯤꯕ ꯆꯩꯊꯦꯡ ꯃꯔꯛꯇ ꯃꯤꯔꯣꯟꯕꯤ ꯅꯨꯄꯤꯁꯤꯡ ꯈꯨꯗꯣꯡꯆꯥꯗꯕ ꯀꯌꯥ ꯃꯥꯌꯣꯛꯅꯗꯨꯅ ꯂꯩꯔꯤ꯫ ꯇꯣꯉꯥꯟ ꯇꯣꯉꯥꯟꯕ ꯈꯨꯗꯣꯡꯆꯥꯗꯕꯁꯤꯡꯒꯤ ꯃꯊꯛꯇ ꯂꯥꯏꯆꯠ ꯑꯁꯤꯅ ꯃꯔꯝ ꯑꯣꯏꯔꯒ ꯃꯤꯔꯣꯟꯕꯤ ꯅꯨꯄꯤꯁꯤꯡꯗ ꯄꯨꯛꯅꯤꯡ ꯋꯥꯈꯜꯗ ꯑꯋꯥꯕ ꯐꯥꯎꯍꯟꯕ ꯑꯃꯗꯤ ꯋꯥꯈꯜ ꯂꯩꯇꯥꯗꯕꯅꯆꯤꯡꯕ ꯀꯌꯥ ꯂꯩꯔꯤ꯫ ꯍꯤꯔꯝ ꯑꯁꯤꯗ ꯏꯝꯄꯦꯛ ꯅ꯭ꯌꯨꯁꯀꯤ ꯑꯈꯟꯅꯕ ꯄꯥꯎꯗꯝ ꯑꯃ꯫ ꯃꯤꯔꯣꯜꯂꯤꯉꯩ ꯃꯇꯝ ꯑꯁꯤ ꯅꯨꯄꯤ ꯑꯣꯏꯕꯤꯁꯤꯡꯒꯤ ꯈ꯭ꯋꯥꯏꯗꯒꯤ ꯆꯦꯛꯁꯤꯟꯅ ꯂꯩꯒꯗꯕ ꯃꯇꯝ ꯑꯃꯅꯤ꯫ ꯑꯗꯨꯕꯨ ꯍꯧꯖꯤꯛ ꯂꯩꯔꯤꯕ ꯀꯣꯚꯤꯗ-19 ꯂꯥꯏꯆꯠ ꯑꯁꯤꯒꯤ ꯐꯤꯕꯝꯅ ꯃꯔꯝ ꯑꯣꯏꯔꯒ ꯃꯤꯔꯣꯟꯕꯤ ꯅꯨꯄꯤꯁꯤꯡꯗ ꯑꯆꯧꯕ ꯆꯩꯊꯦꯡ ꯑꯃ ꯄꯤꯔꯛꯂꯤ꯫ ꯃꯤꯔꯣꯟꯕꯤ ꯅꯨꯄꯤꯁꯤꯡꯅ ꯃꯇꯝ ꯃꯇꯝꯒꯤ ꯃꯈꯣꯏꯒꯤ ꯆꯦꯛꯑꯞ ꯆꯠꯆꯕ ꯃꯇꯝꯗ ꯀꯥꯔꯐ꯭ꯌꯨ ꯂꯩꯕꯅ ꯃꯔꯝ ꯑꯣꯏꯔꯒ ꯈꯨꯗꯣꯡꯆꯥꯗꯕ ꯀꯌꯥ ꯑꯃ ꯊꯦꯡꯅꯕ, ꯀꯣꯚꯤꯗ-19 ꯇꯦꯁ ꯇꯧꯈꯤꯕꯒꯤ ꯅꯦꯒꯦꯇꯤꯚ ꯔꯤꯄꯣꯔꯠ ꯄꯨꯔꯒ ꯆꯠꯄ ꯃꯊꯧ ꯇꯥꯔꯛꯄ ꯑꯃꯗꯤ ꯇꯣꯉꯥꯟ ꯇꯣꯉꯥꯟꯕ ꯇꯦꯁ ꯇꯧꯕꯒꯤ ꯇꯉꯥꯏꯐꯗꯕ ꯂꯩꯔꯕꯁꯨ ꯂꯩꯉꯥꯛꯀꯤ ꯍꯣꯁꯄꯤꯇꯥꯜꯁꯤꯡꯗ ꯇꯦꯁ ꯇꯧꯕꯒꯤ ꯈꯨꯗꯣꯡꯆꯥꯕ ꯐꯪꯗꯕ ꯑꯁꯤꯅꯆꯤꯡꯕ ꯑꯁꯤꯅꯤ꯫ ꯀꯤꯅ ꯀꯤꯅꯁꯨ ꯂꯥꯛꯆꯕꯅꯤ꯫ ꯑꯩꯈꯣꯏ ꯏꯁꯥꯁꯦ ꯉꯝꯗꯕꯗꯒꯤ, ꯃꯁꯥꯁꯦ ꯌꯦꯡꯕ ꯅꯨꯡꯉꯥꯏꯔꯛꯇꯕꯗꯒꯤ ꯂꯥꯛꯆꯕꯅꯤ꯫ ꯑꯗꯨꯒ ꯑꯩꯈꯣꯏꯅ ꯄꯩꯁꯥ ꯁꯦꯟ ꯊꯨꯝꯒꯤ ꯌꯥꯝꯅ ꯄꯥꯏꯗꯅ ꯈꯣꯠꯇꯅ ꯑꯩꯈꯣꯏꯅ ꯀꯩꯅꯣ ꯇꯧꯖꯕꯁꯨ ꯅꯠꯇꯦ꯫ ꯇꯧꯕꯇꯕꯨ ꯁꯔꯀꯥꯔ ꯑꯃꯒꯤꯅꯤꯅ ꯁꯦꯟ ꯊꯨꯝꯗꯣ ꯈꯤꯇꯪ ꯇꯥꯒꯗ꯭ꯔꯥꯅ ꯂꯥꯛꯆꯕꯅꯤ ꯁꯤꯗꯩꯗ꯫ ꯑꯗꯨꯒ ꯃꯣꯏꯅ ꯁꯤꯅ ꯍꯥꯏꯕꯤꯔꯤꯁꯤꯗꯤ ꯁꯤꯗꯩꯗ ꯂꯥꯛꯏꯕ ꯑꯥꯎꯠ ꯄꯦꯁꯦꯟꯁꯤꯡꯁꯤꯒꯤ ꯑꯣꯏꯅꯗꯤ ꯇꯦꯁꯇꯣ ꯍꯧꯖꯤꯛꯀꯤꯃꯛꯀꯤ ꯑꯣꯏꯅꯗꯤ ꯅꯥꯇꯩ ꯆꯥꯕ ꯂꯩꯇꯦ꯫ ꯑꯗꯣ ꯑꯣꯄꯔꯦꯁꯟꯒꯨꯝꯕꯁꯨ ꯍꯧꯖꯤꯛꯇꯤ ꯇꯧꯗꯦ ꯍꯥꯏꯗꯅ ꯍꯧꯖꯤꯛ ꯃꯣꯏ ꯀꯩꯅꯣꯅ ꯍꯥꯏꯕꯤꯔꯤꯁꯦ, ꯁꯤ ꯁꯔꯀꯥꯔꯒꯤ ꯃꯤꯠꯌꯦꯡ ꯈꯔ ꯆꯪꯍꯟꯖꯅꯤꯡꯉꯤ꯫ ꯑꯩ ꯍꯧꯖꯤꯛ 8 ꯃꯟꯊ ꯁꯨꯔꯛꯑꯦ꯫ ꯑꯗꯣ ꯍꯣꯁꯄꯤꯇꯥꯜ ꯆꯠꯄꯒꯤ ꯍꯥꯏꯔꯗꯤ ꯆꯥꯡ ꯅꯥꯏꯅ ꯑꯗꯨꯝ ꯆꯦꯛꯑꯞ ꯆꯠꯂꯦ꯫ ꯑꯗꯣ ꯗꯣꯛꯇꯔꯒꯤ ꯍꯥꯟꯅ ꯑꯦꯄꯣꯏꯟꯃꯦꯟ ꯍꯥꯟꯅ ꯂꯧꯋꯦ ꯆꯠꯇ꯭ꯔꯤꯉꯩꯗ꯫ ꯅꯨꯡꯉꯥꯏꯇꯕ ꯑꯃ ꯍꯥꯏꯔꯒꯗꯤ ꯍꯧꯖꯤꯛꯁꯦ ꯀꯔꯐ꯭ꯌꯨ ꯂꯩꯁꯟꯈꯤꯕꯅꯤꯅ ꯂꯝꯕꯤ ꯆꯠꯊꯣꯛ ꯆꯠꯁꯤꯟꯗ ꯈꯨꯗꯣꯡ ꯈꯔ ꯆꯥꯗꯕ꯫ ꯑꯗꯨ ꯍꯣꯁꯄꯤꯇꯥꯜ ꯆꯠꯄ ꯐꯪꯗꯕꯤ, ꯑꯗꯒꯤ ꯄ꯭ꯔꯥꯏꯚꯦꯠ ꯀ꯭ꯂꯤꯅꯤꯛꯇ ꯑꯣꯏꯇꯥꯔꯒꯁꯨ ꯀꯣꯚꯤꯗ ꯇꯦꯁ ꯇꯧꯕꯒꯤ ꯁꯥꯔꯇꯤꯐꯤꯀꯦꯠ ꯌꯥꯎꯗ꯭ꯔꯗꯤ ꯌꯥꯗꯕꯤ, ꯀꯣꯚꯤꯗ ꯇꯦꯁ ꯇꯧꯕ ꯑꯃꯨꯛ ꯆꯠꯂꯅꯤ, ꯑꯦꯄꯣꯏꯟꯃꯦꯟ ꯂꯧꯕꯒꯤ ꯑꯃꯨꯛ ꯃꯇꯝ ꯑꯃꯨꯛ ꯀꯥꯏꯊꯣꯛꯀꯅꯤ꯫ ꯑꯩꯈꯣꯏꯗꯗꯤ ꯌꯥꯝꯅ ꯑꯋꯥꯕ ꯑꯃꯗꯤ ꯑꯣꯏꯌꯦꯕ꯫ ꯆꯠꯊꯣꯛ ꯆꯠꯁꯤꯟꯗꯕꯨ ꯑꯣꯏꯔꯣ, ꯈꯨꯗꯣꯡ ꯆꯥꯗꯕꯁꯦ ꯑꯗꯨꯝ ꯊꯦꯡꯅꯖꯩ ꯑꯌꯥꯝꯕ ꯃꯇꯝꯗ꯫ ꯋꯥꯈꯜꯗꯁꯨ ꯄꯥꯈꯠꯄ ꯊꯨꯀꯠꯄ ꯑꯗꯨꯝ ꯐꯥꯎꯋꯦ꯫ ꯍꯣꯁꯄꯤꯇꯥꯜꯕꯨ ꯆꯪꯉꯨ ꯇꯥꯔꯒꯗꯤ ꯂꯥꯏꯅꯥ ꯑꯁꯤ ꯄꯛꯂꯛꯀꯗ꯭ꯔꯥ, ꯑꯗꯒꯤ ꯀꯩꯒꯨꯝꯕ ꯂꯥꯏꯅꯥ ꯑꯁꯤ ꯄꯛꯂꯛꯑꯒꯅ ꯑꯉꯥꯡꯗ ꯁꯣꯛꯂꯛꯀꯗ꯭ꯔꯥ ꯍꯥꯏꯕꯒꯤ ꯆꯤꯡꯅꯕ, ꯄꯥꯈꯠꯄ, ꯑꯗꯨꯝ ꯋꯥꯈꯜꯗꯁꯨ ꯑꯗꯨꯝ ꯁ꯭ꯇ꯭ꯔꯦꯁ ꯑꯗꯨꯝ ꯂꯩꯌꯦꯕ꯫ ꯑꯃꯔꯣꯝꯗ, ꯃꯤꯔꯣꯜꯂꯕꯤ ꯅꯨꯄꯤꯁꯤꯡꯅ ꯊꯥ ꯈꯨꯗꯤꯡꯒꯤ ꯆꯦꯛꯑꯞ ꯆꯠꯂꯝꯕ ꯑꯗꯨ ꯃꯈꯣꯏꯒꯤ ꯁꯥꯐꯅꯕꯒꯤꯗꯃꯛ ꯗꯣꯛꯇꯔꯁꯤꯡꯅ ꯊꯥ ꯑꯃ ꯃꯈꯥꯏ ꯅꯠꯇ꯭ꯔꯒ ꯊꯥ 2 ꯂꯩꯔꯀꯥꯟꯗ ꯃꯈꯣꯏꯕꯨ ꯆꯦꯛꯑꯞ ꯂꯥꯛꯍꯟꯕꯒꯤ ꯊꯧꯔꯥꯡ ꯄꯥꯏꯈꯠꯂꯤ ꯍꯥꯏꯔꯤ꯫ ꯃꯤꯔꯣꯜꯂꯨꯕꯤ ꯅꯨꯄꯤꯁꯤꯡꯅ ꯍꯣꯁꯄꯤꯇꯥꯜ ꯅꯠꯇ꯭ꯔꯒ ꯃꯈꯣꯏꯕꯨ ꯌꯦꯡꯂꯤꯕ ꯗꯣꯛꯇꯔ ꯑꯗꯨꯒ ꯇꯥꯟꯅꯅꯤꯡꯕ ꯂꯩꯔꯕꯁꯨ ꯍꯥꯟꯅ ꯑꯦꯄꯣꯏꯟꯠꯃꯦꯟꯠ ꯂꯧꯔꯒ ꯂꯩꯉꯥꯛꯀꯤ SOP ꯉꯥꯛꯅ ꯆꯦꯛꯁꯤꯟꯅ ꯂꯥꯌꯦꯡꯖꯕꯅ ꯀꯣꯚꯤꯗ-19 ꯆꯪꯗꯅꯕ ꯃꯆꯥꯛ ꯑꯃ ꯑꯣꯏꯒꯅꯤ ꯍꯥꯏꯔꯤ꯫ ꯈ꯭ꯋꯥꯏꯗꯒꯤ ꯃꯔꯨ ꯑꯣꯏꯅ ꯃꯤꯔꯣꯜꯂꯕꯤ ꯅꯨꯄꯤꯁꯤꯡꯁꯨ ꯀꯣꯚꯤꯗ-19 ꯚꯦꯛꯁꯤꯟ ꯀꯥꯞꯄ ꯌꯥꯔꯦ ꯍꯥꯏꯕꯒꯤ ꯋꯥꯐꯝ ꯂꯥꯛꯂꯕꯅꯤꯅ ꯌꯥꯔꯤꯕ ꯃꯈꯩ ꯚꯦꯛꯁꯤꯟ ꯀꯥꯞꯊꯣꯛꯅꯕ ꯍꯣꯠꯅꯕꯤꯌꯨ ꯍꯥꯏꯅ ꯑꯣꯕꯁꯇꯦꯇ꯭ꯔꯤꯁꯤꯌꯟ ꯑꯃꯗꯤ ꯒꯥꯏꯅꯣꯀꯣꯂꯣꯖꯤꯁꯠꯁꯤꯡꯅ ꯊꯝꯅꯔꯛꯂꯤ꯫ ꯄ꯭ꯔꯦꯒꯅꯦꯟ ꯋꯨꯃꯦꯟꯁꯤ ꯑꯩꯈꯣꯏꯅꯁꯨ ꯍꯧꯖꯤꯛ ꯗ꯭ꯌꯨꯔꯤꯡ ꯀꯣꯚꯤꯗ ꯇꯥꯏꯝꯁꯇ ꯍꯥꯟꯅꯒꯤ ꯑꯗꯨꯃꯥꯏꯅ ꯊꯥ ꯈꯨꯗꯤꯡꯒꯤ ꯆꯦꯛꯑꯞ ꯀꯧꯕꯁꯤ, ꯑꯟꯂꯦꯁ ꯌꯥꯝꯅ ꯀꯣꯃꯣꯔꯕꯤꯗ ꯂꯩꯕ ꯅꯠꯇ꯭ꯔꯒꯅ ꯌꯥꯝꯅ ꯍꯥꯏ ꯔꯤꯁꯛ ꯑꯣꯏꯕ ꯄꯦꯁꯦꯟ ꯅꯠꯇ꯭ꯔꯒꯗꯤ ꯑꯩꯈꯣꯏꯁꯨ ꯀꯧꯗ꯭ꯔꯦ꯫ ꯈꯟꯒꯗꯣꯏꯁꯤ ꯃꯥꯒꯤ ꯂꯥꯛꯄ ꯃꯇꯝꯗ ꯃꯤꯁꯤ ꯁ꯭ꯄꯦꯁꯤꯡ ꯇꯧꯕꯤꯔꯒ, ꯗꯤꯁꯇꯦꯟꯁꯤꯡ ꯇꯧꯕꯤꯔꯒ, ꯐꯤꯖꯤꯀꯦꯜ ꯗꯤꯁꯇꯦꯟꯁꯤꯡ ꯇꯧꯕ ꯐꯖꯅ ꯐꯝꯕꯤꯕ, ꯑꯗꯩ ꯑꯦꯄꯣꯏꯟꯠꯃꯦꯟꯠ ꯕꯦꯁꯤꯁꯇ ꯂꯥꯛꯑꯒ ꯇꯧꯕꯤꯕ ꯌꯥꯔꯒꯗꯤ ꯑꯩꯈꯣꯏ ꯄꯦꯁꯦꯟꯒꯤ ꯀꯤꯕꯗꯨꯃ ꯍꯟꯊꯍꯟꯒꯗ꯭ꯔꯥ꯫ OPDꯗ ꯌꯥꯝ ꯀꯨꯏꯅ ꯉꯥꯏꯕ, ꯑꯗꯒꯤ ꯃꯌꯥꯝꯗ ꯑꯦꯛꯁꯄꯣꯖꯔ ꯇꯧꯕ, ꯃꯁꯤ ꯑꯩꯈꯣꯏꯅ ꯈꯤꯇꯪ ꯍꯟꯊꯍꯜꯂꯒꯗꯤ꯫ ꯑꯗꯨꯒ ꯈ꯭ꯋꯥꯏꯗꯒꯤ ꯕꯦꯁꯇꯤ ꯍꯦꯛ ꯑꯍꯥꯟꯕ ꯑꯔꯂꯤ ꯄ꯭ꯔꯦꯒꯅꯦꯟꯁꯤ ꯍꯦꯛ ꯍꯧꯔꯛꯄꯗꯨꯗ, ꯍꯧꯖꯤꯛ ꯚꯦꯛꯁꯤꯟꯁꯤ ꯀꯥꯞꯄ ꯌꯥꯔꯕꯅꯤꯅ ꯃꯗꯨꯗ ꯀꯥꯞꯊꯣꯛꯍꯧꯔꯒꯗꯤ ꯑꯩꯈꯣꯏꯒꯤ ꯅꯦꯛꯁ ꯗꯣꯁꯁꯤ ꯑꯩꯈꯣꯏꯒꯤ 3 ꯃꯟꯊꯁ ꯍꯥꯏꯔꯕꯅꯤꯅ ꯕꯥꯏ ꯁꯦꯀꯦꯟ ꯇ꯭ꯔꯥꯏꯃꯦꯁꯇꯔ ꯑꯗꯨꯋꯥꯏꯗ ꯑꯃꯨꯛꯀ ꯀꯥꯞꯄꯤꯔꯒꯗꯤ ꯂꯥꯁ ꯇ꯭ꯔꯥꯏꯃꯦꯁꯇꯔꯒꯤꯗꯨꯗꯗꯤ ꯄꯦꯁꯦꯟꯁꯤ ꯈ꯭ꯋꯥꯏꯗꯒꯤ ꯍꯦꯟꯅ ꯁꯦꯐ ꯑꯣꯏꯒꯗ꯭ꯔꯥ, ꯁꯤꯗ ꯍꯥꯟꯅ ꯑꯩ ꯊꯝꯖꯒꯦ꯫ ꯄꯨꯛꯅꯤꯡ ꯋꯥꯈꯜꯗ ꯑꯀꯤꯕ ꯑꯃꯗꯤ ꯆꯤꯡꯅꯕ ꯄꯣꯛꯍꯟꯕꯅꯆꯤꯡꯕ ꯀꯌꯥ ꯑꯁꯤꯁꯨ ꯃꯤꯔꯣꯜꯂꯕꯤ ꯅꯨꯄꯤꯁꯤꯡꯅ ꯀꯣꯚꯤꯗ-19 ꯂꯥꯏꯆꯠ ꯃꯅꯨꯡ ꯑꯁꯤꯗ ꯇꯠꯇꯅ ꯊꯦꯡꯅꯗꯨꯅ ꯂꯩꯔꯤ꯫ ꯃꯈꯣꯏꯅ ꯊꯦꯡꯅꯔꯤꯕ ꯑꯋꯥꯕ ꯅꯨꯡꯉꯥꯏꯇꯕ ꯆꯤꯡꯅꯕ ꯀꯌꯥ ꯑꯁꯤ ꯀꯣꯛꯅꯕ ꯀꯣꯚꯤꯗ-19 ꯚꯦꯛꯁꯤꯟ ꯀꯥꯞꯊꯣꯛꯄꯗ ꯅꯠꯇꯅ ꯏꯃꯨꯡ ꯃꯅꯨꯡꯒꯤ ꯃꯤꯑꯣꯏꯁꯤꯡ, ꯃꯔꯨꯑꯣꯏꯅ ꯃꯄꯨꯔꯣꯏꯕ ꯑꯣꯏꯔꯤꯕꯁꯤꯡꯅ ꯃꯈꯣꯏꯕꯨ ꯄꯨꯛꯅꯤꯡ ꯊꯧꯒꯠꯄꯤꯕ ꯃꯊꯧ ꯇꯥꯔꯤ꯫ ꯍꯧꯖꯤꯛ ꯚꯦꯛꯁꯤꯟ ꯀꯥꯞꯄꯕ ꯂꯣꯏꯔꯕꯁꯤꯡꯒꯤ ꯃꯅꯨꯡꯁꯤꯗ ꯃꯤꯔꯣꯟꯕꯤꯗꯤ ꯌꯥꯝꯗꯦ ꯍꯥꯏꯖꯔꯤꯕ꯫ ꯑꯗꯨꯅ ꯃꯤꯔꯣꯟꯕꯤ ꯑꯌꯥꯝꯕꯗꯤ ꯚꯦꯛꯁꯤꯟ ꯀꯥꯞꯊꯣꯛꯇꯕꯅ ꯅꯝꯕ꯭ꯔꯥ ꯍꯥꯏꯅ ꯈꯟꯖꯩ, ꯈꯔ ꯀꯤꯕꯗꯒꯤ ꯈꯔ, ꯑꯗꯒꯤ ꯂꯩꯉꯥꯛꯅ ꯑꯌꯥꯕ ꯄꯤꯗꯕ ꯃꯇꯝ ꯑꯃ ꯂꯩꯔꯝꯕꯒꯤ ꯈꯔ꯫ ꯑꯗꯨꯅ ꯃꯈꯣꯏꯗꯗꯤ ꯅꯤꯡꯁꯤꯡ ꯃꯥꯡꯖꯤꯡꯕꯁꯦ ꯑꯃꯨꯛꯀ ꯍꯦꯜꯂꯦꯕ꯫ ꯑꯗꯩ ꯃꯈꯣꯏꯗ ꯄꯥꯈꯠꯂꯤꯁꯤꯅ ꯑꯃꯨꯛ ꯃꯁꯥ ꯃꯊꯟꯇꯒꯤ ꯑꯃꯨꯛ ꯅꯠꯇꯕ, ꯑꯩꯒꯤ ꯌꯥꯝ ꯃꯃꯜ ꯌꯥꯝꯃꯕ ꯑꯩꯒꯤ ꯄꯨꯛꯇ ꯂꯩꯔꯤꯕ, ꯑꯩꯅ ꯄꯨꯖꯔꯤꯕ ꯑꯉꯥꯡꯁꯦ ꯃꯥꯕꯨꯁꯨ ꯑꯃꯨꯛ ꯁꯣꯛꯀꯗ꯭ꯔꯥ ꯍꯥꯏꯕꯒꯤ ꯑꯀꯤꯕ ꯑꯃꯁꯨ ꯑꯃꯨꯛ ꯌꯥꯎꯔꯤꯕ, ꯑꯅꯤꯅꯦ ꯃꯥꯅ ꯋꯥꯖꯔꯤꯁꯦꯀꯣ꯫ ꯏꯍꯥꯟ ꯍꯦꯛ ꯍꯥꯟꯕꯗ ꯑꯩꯈꯣꯏ ꯃꯤꯔꯣꯜꯂꯤꯕ ꯃꯥꯒꯤ ꯐꯦꯃꯤꯂꯤ ꯃꯦꯝꯕꯔ, ꯃꯥꯒꯤ ꯁ꯭ꯄꯥꯎꯁ ꯀꯣ, ꯑꯩꯈꯣꯏꯒꯤ ꯂꯥꯌꯦꯡꯕꯤꯔꯤꯕ ꯑꯣꯕꯁ ꯒꯥꯏꯅꯤꯒꯤ ꯗꯣꯛꯇꯔꯁꯤꯡ, ꯄꯣꯂꯤꯁꯤ ꯂꯩꯉꯥꯛꯀꯤ ꯁꯤꯗ ꯈꯔ ꯈꯔ ꯂꯣꯏꯅ ꯑꯗꯨꯃꯛ ꯈꯟꯊꯕꯤꯕꯒꯤ ꯃꯊꯧꯗꯤ ꯇꯥꯔꯕ꯭ꯔꯥ ꯍꯥꯏꯅ ꯈꯟꯖꯩꯌꯦꯕ꯫ ꯃꯥ ꯃꯁꯥꯅꯁꯨ ꯄꯣꯖꯤꯇꯤꯚ ꯊꯤꯡꯀꯤꯡ ꯇꯧ ꯇꯥꯏ꯫ ꯑꯗꯒꯤ ꯑꯩ ꯏꯇꯣꯝꯇꯅ ꯅꯥꯕ ꯄꯣꯠ ꯑꯃ ꯅꯠꯇꯦ, ꯂꯩꯕꯥꯛꯀꯤꯅꯤ, ꯃꯁꯤ ꯑꯩ ꯊꯦꯡꯅꯒꯅꯤ ꯍꯥꯏꯗꯅ ꯊꯦꯡꯅꯕ ꯑꯃ ꯇꯥꯏ꯫ ꯑꯁꯦꯡꯕꯁꯨ ꯑꯩꯈꯣꯏ ꯍꯥꯟꯅꯗꯒꯤ ꯍꯧꯅ ꯊꯧꯅꯥ ꯌꯥꯝꯅ ꯂꯩꯕ ꯅꯤꯉꯣꯜꯁꯤꯡꯅꯤ ꯍꯥꯏꯅ ꯍꯥꯟꯅꯗꯒꯤ ꯍꯧꯅ ꯑꯩꯈꯣꯏꯅ ꯌꯥꯝ ꯆꯥꯎꯊꯣꯛꯆꯕꯅꯤꯀꯣ꯫ ꯑꯅꯤꯁꯨꯕꯗ ꯑꯩꯈꯣꯏꯅ ꯑꯔꯥꯟꯕ ꯄꯥꯎꯁꯤ ꯇꯥꯕꯤꯗꯕ, ꯄꯨꯛꯅꯤꯡ ꯊꯧꯒꯠꯀꯗꯕ, ꯑꯩꯉꯣꯟꯗ ꯂꯥꯌꯦꯡꯕꯗ ꯀꯥꯟꯅꯒꯗꯕ, ꯆꯟꯅꯒꯗꯕ ꯄꯥꯎꯁꯤ ꯈꯛꯇ ꯂꯧꯕꯤꯕ꯫ ꯑꯗꯨꯒ ꯇꯉꯥꯏ ꯐꯗꯅ ꯃꯁꯤꯅ ꯑꯩꯉꯣꯟꯗ ꯀꯣꯛꯇ ꯌꯥꯝꯅ ꯅꯩꯗꯅ ꯂꯩꯔꯒꯗꯤ ꯃꯗꯨꯒꯤ ꯆꯞ ꯆꯥꯕ ꯗꯣꯛꯇꯔ, ꯅꯔꯁ ꯅꯠꯇ꯭ꯔꯒ ꯑꯈꯪ ꯑꯍꯩ ꯑꯃꯗ ꯃꯗꯨꯒꯤ ꯀ꯭ꯂꯦꯔꯤꯐꯤꯀꯦꯁꯟ ꯑꯃ ꯊꯤꯕꯤꯕ꯫ ꯃꯤꯔꯣꯜꯂꯕꯤ ꯅꯨꯄꯤꯁꯤꯡꯁꯨ ꯀꯣꯚꯤꯗ-19ꯒꯤ ꯚꯦꯛꯁꯤꯟ ꯀꯥꯞꯊꯣꯛꯄ ꯌꯥꯔꯦ ꯍꯥꯏꯕꯒꯤ ꯋꯥꯐꯝ ꯂꯥꯛꯂꯕꯅꯤꯅ, ꯑꯊꯨꯕ ꯃꯇꯝꯗ ꯃꯈꯣꯏꯁꯨ ꯚꯦꯛꯁꯤꯟ ꯀꯥꯞꯊꯣꯛꯍꯧꯅꯕ ꯑꯃꯗꯤ ꯃꯈꯣꯏꯗ ꯍꯥꯟꯅ ꯈꯨꯗꯣꯡꯆꯥꯕ ꯄꯤꯗꯨꯅ ꯚꯦꯛꯁꯤꯟ ꯀꯥꯞꯊꯣꯛꯍꯧꯕꯒꯤ ꯇꯉꯥꯏ ꯐꯗꯕ ꯂꯩꯔꯦ꯫ ꯅꯥꯀꯜ ꯑꯃꯔꯣꯝꯗ, ꯃꯈꯣꯏꯅ ꯚꯦꯛꯁꯤꯟ ꯀꯥꯞꯊꯣꯛꯄ ꯃꯇꯝꯗ ꯆꯤꯡꯅꯕ ꯐꯥꯎꯕ, ꯃꯈꯣꯏꯗ ꯅꯨꯡꯉꯥꯏꯇꯕ ꯐꯥꯎꯕ ꯀꯌꯥ ꯄꯣꯛꯂꯕꯁꯨ, ꯃꯗꯨꯕꯨ ꯀꯣꯛꯍꯟꯅꯕꯒꯤꯗꯃꯛꯇ ꯃꯔꯤ ꯂꯩꯅꯕ ꯗꯤꯄꯥꯔꯠꯃꯦꯟꯠꯁꯤꯡꯅ ꯑꯊꯨꯕ ꯃꯇꯝꯗ ꯑꯦꯋꯦꯔꯅꯦꯁꯅꯆꯤꯡꯕ ꯊꯧꯔꯥꯡ ꯀꯌꯥ ꯄꯥꯏꯈꯠꯄꯒꯤ ꯇꯉꯥꯏ ꯐꯗꯕ ꯂꯩꯔꯦ꯫ ꯑꯃꯔꯣꯝꯗ, ꯄ꯭ꯔꯥꯏꯚꯦꯠ ꯍꯣꯁꯄꯤꯇꯥꯜꯁꯤꯡꯗ ꯃꯈꯣꯏꯅ ꯆꯦꯛꯑꯞ ꯆꯠꯄ ꯃꯇꯝꯗ ꯀꯣꯚꯤꯗ-19ꯒꯤ ꯇꯦꯁ ꯇꯧꯕꯒꯤ ꯃꯊꯧ ꯇꯥꯕ ꯑꯁꯤꯒꯨꯝꯕ ꯇꯥꯟꯖꯥ ꯑꯁꯤ ꯂꯥꯛꯄ ꯃꯇꯝꯗ ꯁꯕꯁꯤꯗꯥꯏꯖ ꯔꯦꯠꯇ ꯃꯈꯣꯏꯗ ꯇꯦꯁ ꯇꯧꯕꯒꯤ ꯈꯨꯗꯣꯡꯆꯥꯕ ꯄꯤꯕꯤꯕ ꯑꯃꯗꯤ ꯆꯠꯊꯣꯛ ꯆꯠꯁꯤꯟ ꯑꯃꯗꯤ ꯂꯩꯉꯥꯛꯀꯤ ꯂꯩꯔꯤꯕ ꯍꯣꯁꯄꯤꯇꯥꯜꯁꯤꯡꯗ ꯇꯦꯁ ꯇꯧꯕꯒꯤ ꯇꯥꯟꯖꯥ ꯂꯥꯛꯄ ꯃꯇꯝꯗ ꯈꯨꯗꯣꯡꯆꯥꯗꯕ ꯃꯥꯌꯣꯛꯅꯔꯤꯕ ꯑꯁꯤ ꯀꯣꯛꯍꯟꯅꯕ ꯃꯔꯤ ꯂꯩꯅꯕꯁꯤꯡꯅ ꯃꯤꯠꯌꯦꯡ ꯆꯪꯕꯒꯤ ꯇꯉꯥꯏ ꯐꯗꯕ ꯂꯩꯔꯦ꯫ ꯀꯦꯃꯦꯔꯥ ꯄꯔꯁꯟ ꯑꯦꯜ ꯀꯕꯤꯒ ꯂꯣꯏꯅꯅ ꯄꯥꯎ ꯄꯥꯝꯖꯔꯤꯕ ꯑꯩ ꯈꯦꯇ꯭ꯔꯤꯃꯌꯨꯝ ꯄ꯭ꯔꯦꯝꯆꯥꯟ, ꯏꯝꯄꯦꯛ ꯅ꯭ꯌꯨꯁ, ꯏꯝꯐꯥꯜ꯫